11, 12ꯇ, 11 ꯍꯦꯛꯇ ꯑꯦꯗꯃꯤꯁꯟ ꯇꯧꯔꯒ ꯅꯨꯄꯤ ꯃꯆꯥ ꯑꯃ ꯂꯥꯁ ꯌꯥꯔꯗ ꯍꯦꯛꯇ ꯊꯥ ꯑꯃ ꯐꯥꯗ꯭ꯔꯤꯉꯩꯗ ꯌꯨꯝ ꯄꯥꯟꯕꯒꯨꯝꯕ, ꯌꯨꯝ ꯄꯥꯟꯕꯒꯤ ꯂꯝꯕꯤꯗ ꯆꯪꯈꯤꯒꯨꯝꯕ, ꯑꯁꯤꯒꯨꯝꯕ ꯑꯩ, ꯑꯁꯤ ꯀꯣꯛꯅꯕꯒꯤꯗꯃꯛꯇ ꯑꯩꯅ ꯆꯥꯏꯜ ꯃꯦꯔꯦꯖ ꯑꯦꯛ ꯑꯁꯤꯒꯨꯝꯕ ꯑꯦꯋꯥꯔꯅꯦꯁ ꯑꯁꯤ ꯑꯦꯁꯦꯝꯕ꯭ꯂꯤꯗ ꯍꯟꯅ ꯍꯟꯅ ꯄꯤꯖꯩ꯫ ꯑꯩꯁꯦ ꯒꯦꯠꯁꯨ ꯂꯣꯜꯂꯦ꯫ ꯊꯦꯡꯅ ꯂꯥꯛꯄ ꯑꯣꯖꯥ ꯍꯜꯍꯟꯈ꯭ꯔꯦ꯫ ꯑꯗꯨꯒ ꯃꯅꯨꯡꯗ ꯂꯩꯕ ꯑꯣꯖꯥꯁꯤꯡ ꯑꯗꯨ ꯄꯨꯡ ꯇꯥꯔꯒ ꯒꯦꯠ ꯍꯥꯡꯉꯒ ꯆꯠꯍꯜꯂꯦ꯫ ꯃꯁꯤ ꯑꯍꯥꯟꯕ ꯍꯧꯕꯗ ꯑꯩꯉꯣꯟꯗ ꯑꯋꯥꯕ ꯀꯌꯥ ꯑꯃꯗꯤ ꯃꯥꯌꯣꯛ꯫ ꯁ꯭ꯀꯨꯜꯁꯤ ꯑꯍꯥꯟꯕ ꯑꯩꯅ ꯂꯥꯛꯄ ꯃꯇꯝꯗ ꯒꯦꯠꯁꯨ ꯌꯥꯎꯔꯝꯗꯦ, ꯐꯦꯟꯁꯤꯡꯁꯨ ꯂꯩꯇꯦ, ꯐꯤꯜꯁꯤ ꯏꯁꯤꯡꯅ ꯄꯨꯡꯊꯟ ꯊꯟꯗꯨꯅ ꯂꯩꯔꯝꯃꯤ꯫ ꯑꯩꯅ, "ꯑꯁ, ꯀꯔꯝꯕ ꯁ꯭ꯀꯨꯜꯅꯣ ꯃꯁꯤꯕꯨ ꯀꯃꯥꯏꯅ ꯇꯧ?" ꯑꯩꯅ, "ꯐꯔꯦ, ꯃꯄꯨꯅ ꯑꯩ ꯁ꯭ꯀꯨꯜꯁꯤꯗ ꯄ꯭ꯔꯤꯟꯁꯤꯄꯥꯜ ꯑꯣꯏꯔꯣꯅ ꯊꯥꯔꯕꯅꯤ, ꯑꯩ ꯁ꯭ꯀꯨꯜꯁꯦ ꯁꯦꯝꯃꯒꯦꯅ ꯈꯜꯂꯦ" ꯇꯧꯗꯨꯅ ꯃꯤꯡ ꯆꯟꯒꯦ ꯍꯥꯏꯗꯨꯅ ꯂꯥꯛꯂꯤꯕ ꯁ꯭ꯇꯨꯗꯦꯟꯠꯁꯤꯡꯁꯤ ꯕꯣꯔꯗꯀꯤ ꯍꯩꯐꯝ ꯊꯣꯛꯄ ꯁꯕꯖꯦꯛꯁꯤꯡꯗꯣ ꯍꯩꯔꯕ꯭ꯔꯥ ꯈꯪꯂꯕ꯭ꯔꯥ ꯍꯥꯏꯗꯨꯅ ꯑꯩ ꯆꯥꯡꯌꯦꯡ ꯑꯃ ꯇꯧꯖꯕꯅꯤ꯫ ꯃꯁꯤꯗ ꯅꯤꯡꯊꯤꯅ ꯄꯥꯁ ꯇꯧꯔꯕ ꯃꯥꯏ ꯄꯥꯛꯂꯕꯁꯤꯡ ꯑꯗꯣ ꯈꯟꯒꯠꯆꯔꯒ ꯐ꯭ꯔꯤ ꯑꯦꯗꯃꯤꯁꯟ ꯄꯤꯖꯒꯅꯤ꯫ ꯃꯈꯣꯏꯒꯤꯗꯃꯛꯇ ꯇꯣꯉꯥꯟꯕ ꯁꯦꯛꯁꯟ ꯑꯃꯁꯨ ꯍꯥꯡꯒꯅꯤ꯫ ꯃꯈꯣꯏꯗ ꯑꯈꯟꯅꯕ ꯃꯤꯠꯌꯦꯡ ꯑꯃ ꯊꯝꯂꯒ ꯍꯥꯏꯔꯤꯕ ꯄꯣꯖꯤꯁꯟ ꯍꯣꯜꯗꯔ ꯑꯃ ꯄꯨꯊꯣꯛꯅꯕ ꯑꯩ ꯀꯟꯅ ꯁꯦꯝ ꯁꯥꯖꯔꯤ꯫ Morning, sir. Good morning. Welcome to my school. Thank you, sir. ꯂꯤꯂꯣꯡ ꯕꯨꯂꯦꯇꯤꯟ ꯃꯤꯠꯌꯦꯡ ꯇꯥꯕꯤꯔꯤꯕ ꯈꯨꯗꯤꯡꯃꯛꯄꯨ ꯇꯔꯥꯝꯅ ꯑꯣꯛꯆꯔꯤ꯫ ꯉꯁꯤ ꯑꯩꯈꯣꯏꯅ ꯎꯅꯖꯒꯗꯧꯔꯤꯕ ꯑꯁꯤ ꯂꯤꯂꯣꯡ ꯍꯥꯌꯔ ꯁꯦꯀꯦꯟꯗꯔꯤ ꯃꯗꯔꯁꯥꯒꯤ ꯄ꯭ꯔꯤꯟꯁꯤꯄꯥꯜ ꯋꯥꯡꯈꯦꯝ ꯔꯥꯃꯦꯁ꯭ꯋꯔ ꯁꯤꯡ꯫ ꯁꯥꯔ, ꯍꯟꯗꯛ ꯑꯩꯈꯣꯏꯒꯤ ꯂꯤꯂꯣꯡ ꯍꯥꯌꯔ ꯁꯦꯀꯦꯟꯗꯔꯤ ꯃꯗꯔꯁꯥ ꯑꯁꯤꯒꯤ ꯑꯅꯧꯕ ꯂꯥꯛꯀꯗꯧꯔꯤꯕ ꯁꯦꯁꯟ ꯑꯁꯤꯒꯤ 11, 12ꯀꯤ ꯑꯣꯏꯅ ꯀ꯭ꯋꯥꯂꯤꯇꯤ ꯏꯖꯨꯀꯦꯁꯟ ꯑꯁꯤ ꯂꯥꯛꯅꯕꯒꯤꯗꯃꯛꯇ ꯁꯥꯔꯅ ꯑꯅꯧꯕ ꯄ꯭ꯔꯣꯒ꯭ꯔꯥꯝ ꯀꯌꯥ ꯑꯃ ꯄꯥꯏꯈꯠꯂꯦ ꯍꯥꯏꯕꯒꯤ ꯄꯥꯎ ꯇꯥꯖꯩ ꯑꯩꯈꯣꯏ ꯂꯤꯂꯣꯡ ꯕꯨꯂꯦꯇꯤꯟ ꯇꯤꯝꯅ꯫ ꯀꯃꯥꯏꯅ ꯇꯧꯕꯅꯣ, ꯁꯥꯔꯒꯤ ꯃꯣꯠꯇꯣ ꯑꯝꯇ ꯊꯝꯕꯤꯌꯨ꯫ Welcome to my school. Thank you. ꯑꯩ ꯃꯤꯡ ꯋꯥꯡꯈꯦꯝ ꯔꯥꯃꯦꯁ꯭ꯋꯔ ꯁꯤꯡ꯫ ꯑꯩ ꯃꯐꯝꯁꯤꯗ ꯄ꯭ꯔꯤꯟꯁꯤꯄꯥꯜ ꯑꯣꯏꯕ ꯆꯍꯤ 2 ꯐꯥꯖꯤꯜꯂꯛꯑꯦ꯫ ꯑꯩꯅ ꯆꯍꯤ 2 ꯐꯥꯔꯛꯄꯁꯤꯗ ꯁ꯭ꯀꯨꯜꯁꯤꯗ ꯑꯍꯥꯟꯕꯗ ꯂꯥꯁ ꯌꯥꯔꯗ ꯑꯦꯗꯃꯤꯁꯟꯁꯦ ꯈꯔ ꯐ꯭ꯔꯤ ꯇꯧꯗꯨꯅ ꯁ꯭ꯀꯨꯜꯁꯦ ꯁꯥꯇ꯭ꯔ ꯃꯁꯤꯡ ꯌꯥꯝꯅꯕꯁꯤ ꯍꯣꯠꯅꯖꯩ꯫ ꯂꯥꯁ ꯌꯥꯔꯗ ꯍꯥꯏꯔꯤꯕ ꯑꯥꯔꯠꯁ ꯁ꯭ꯇ꯭ꯔꯤꯝꯁꯤ ꯃꯨꯠꯀꯗꯧꯔꯦ, ꯁꯥꯇ꯭ꯔ ꯃꯔꯤ ꯃꯉꯥꯗ ꯉꯥꯏꯔꯝꯃꯦ꯫ ꯑꯣꯖꯥ ꯃꯌꯥꯝꯁꯨ ꯐ꯭ꯔꯤꯗ ꯁꯥꯇ꯭ꯔ ꯂꯩꯇ꯭ꯔꯕꯅꯤꯅ ꯃꯈꯣꯏꯁꯨ ꯐ꯭ꯔꯤꯗ ꯗ꯭ꯌꯨꯇꯤ ꯇꯧꯗꯨꯅ ꯂꯩꯔꯦ꯫ ꯍꯥꯏꯔꯤꯕ ꯁ꯭ꯀꯨꯜꯁꯤ ꯀꯟꯅꯕꯒꯤꯗꯃꯛꯇ, ꯑꯥꯔꯠꯁ ꯁ꯭ꯇ꯭ꯔꯤꯝꯁꯤ ꯀꯟꯅꯕꯒꯤꯗꯃꯛꯇ ꯑꯩꯍꯥꯛꯅ ꯍꯥꯏꯔꯤꯕ ꯑꯥꯔꯠꯁ ꯁꯕꯖꯦꯛꯁꯤ ꯀꯟꯅꯕꯒꯤꯗꯃꯛꯇ ꯁꯥꯇ꯭ꯔ 30 ꯁꯤ ꯐ꯭ꯔꯤ ꯑꯦꯗꯃꯤꯁꯟ ꯇꯧꯔꯦ꯫ ꯁꯥꯇ꯭ꯔ 30ꯁꯤ ꯐꯥꯔꯁ ꯀꯝ ꯐꯥꯔꯁ ꯁꯥꯔꯞꯇ ꯌꯥꯝꯅ ꯊꯨꯅ ꯑꯦꯗꯃꯤꯁꯟ ꯇꯧꯏ꯫ ꯑꯗꯨꯒ ꯂꯣꯏꯅꯅ ꯁꯥꯇ꯭ꯔ ꯇꯔꯦꯠ ꯑꯃꯒ ꯑꯦꯗꯃꯤꯁꯟ ꯇꯧꯗꯨꯅ ꯁꯥꯇ꯭ꯔ 37 ꯁꯤ ꯑꯥꯔꯠꯁ ꯁ꯭ꯇ꯭ꯔꯤꯝꯗ ꯂꯩꯈꯤ꯫ ꯑꯗꯨꯒ ꯍꯥꯏꯔꯤꯕ ꯑꯥꯔꯠꯁ ꯁ꯭ꯇ꯭ꯔꯤꯝꯁꯤ ꯍꯦꯟꯒꯠꯍꯟꯕꯒ ꯂꯣꯏꯅꯅ ꯍꯥꯏꯔꯤꯕ ꯑꯣꯖꯥꯁꯤꯡꯁꯤꯅ ꯃꯊꯧ ꯆꯥꯡ ꯅꯥꯏꯅ ꯇꯧꯕ ꯂꯩꯈꯤ꯫ ꯑꯗꯨꯕꯨ ꯁ꯭ꯀꯨꯜ ꯑꯁꯤꯒꯤ ꯍꯥꯟꯅ ꯂꯩꯔꯛꯄ ꯃꯑꯣꯡ ꯑꯃꯗ ꯂꯩꯕ ꯁꯥꯇ꯭ꯔꯁꯤꯡ ꯑꯁꯤ ꯁ꯭ꯀꯨꯜꯁꯦ ꯆꯥꯡ ꯅꯥꯏꯅ ꯀꯥꯗꯕ꯫ ꯍꯥꯏꯔꯤꯕ ꯑꯥꯔꯠꯁꯇ ꯂꯩꯔꯤꯕ ꯁꯥꯇ꯭ꯔ 30 ꯑꯁꯤ ꯀꯃꯥꯏꯅ ꯇꯧꯒꯦꯕꯨ, ꯅꯣꯡꯃꯇ ꯁ꯭ꯀꯨꯜ ꯀꯥꯗꯦ, ꯄꯔꯤꯈꯥ ꯊꯥꯕ ꯈꯛꯇꯪ ꯂꯥꯛꯏ꯫ ꯃꯣꯏ 30ꯁꯦ ꯑꯗꯨꯝ ꯁꯥꯔꯒꯤ ꯄꯣꯀꯦꯠ ꯃꯅꯤꯅ ꯄꯨꯊꯣꯛꯑꯒ ꯐ꯭ꯔꯤꯗ ꯑꯗꯨꯝ ꯇꯝꯍꯜꯂꯦ? ꯍꯣꯏ, ꯍꯣꯏ꯫ ꯁ꯭ꯀꯨꯜ ꯐꯟꯗꯒꯤꯁꯨ ꯈꯔ ꯌꯥꯎꯔꯦ, ꯑꯩ ꯄꯣꯀꯦꯠꯇꯁꯨ ꯌꯥꯎꯔꯦ꯫ ꯍꯥꯏꯔꯤꯕ ꯑꯥꯔꯠꯁ ꯑꯁꯤꯁꯦ ꯍꯤꯡꯅꯕꯒꯤꯗꯃꯛꯇ꯫ ꯑꯗꯨꯕꯨ ꯑꯩꯅ ꯑꯦꯁꯦꯝꯕ꯭ꯂꯤꯗ ꯌꯥꯝꯅ ꯇꯣꯏꯅ ꯂꯥꯎꯖꯩ꯫ ꯍꯥꯏꯔꯤꯕ ꯕꯣꯔꯗ ꯑꯃꯗꯤ ꯀꯥꯎꯟꯁꯤꯜꯒꯤ ꯅꯤꯌꯣꯝ ꯃꯇꯨꯡ ꯏꯟꯅ 75% ꯁꯨꯗꯕꯗꯤ ꯅꯣꯏ ꯄꯔꯤꯈꯥ ꯊꯥꯕ ꯌꯥꯔꯣꯏ꯫ ꯍꯟꯅ ꯍꯟꯅ ꯅꯨꯃꯤꯠ ꯈꯨꯗꯤꯡꯒꯤ ꯂꯥꯎꯏ, ꯑꯗꯨꯕꯨ ꯃꯈꯣꯏ ꯈꯨꯗꯤꯡꯃꯛ ꯆꯞ ꯃꯥꯟꯅꯅ ꯀꯥꯗꯦ꯫ ꯑꯗꯨꯒ ꯍꯧꯈꯤꯕꯗ ꯍꯥꯏꯔꯤꯕ ꯁꯥꯏꯟꯁ ꯁ꯭ꯇ꯭ꯔꯤꯝꯗ ꯁꯥꯇ꯭ꯔ 21ꯒ ꯐ꯭ꯔꯤ ꯇꯧꯈꯤ꯫ ꯍꯥꯏꯔꯤꯕ ꯁꯥꯇ꯭ꯔꯁꯤ ꯈꯔ ꯍꯦꯟꯒꯠꯅꯕꯅ꯫ ꯍꯥꯏꯔꯤꯕ ꯁ꯭ꯀꯨꯜꯁꯤ ꯀꯔꯤ ꯇꯧꯒꯦ ꯍꯥꯏꯕꯗ, ꯍꯥꯏꯔꯤꯕ ꯁꯥꯇ꯭ꯔꯁꯤꯡ ꯑꯁꯤ ꯌꯥꯝ ꯅꯧꯅ ꯌꯨꯝ ꯄꯥꯟꯕꯒꯤ ꯂꯝꯕꯤꯗ ꯆꯠꯄ, ꯈꯨꯗꯝ ꯀ꯭ꯂꯥꯁ 7ꯗ, 8ꯇ ꯃꯥꯒꯤ ꯃꯍꯩ ꯇꯝꯕꯁꯤ ꯂꯣꯏꯁꯤꯟꯅ ꯌꯨꯝ ꯄꯥꯟ ꯆꯠꯈꯤꯕ, 11, 12ꯇ, 11 ꯍꯦꯛꯇ ꯑꯦꯗꯃꯤꯁꯟ ꯇꯧꯔꯒ ꯅꯨꯄꯤ ꯃꯆꯥ ꯑꯃ ꯂꯥꯁ ꯌꯥꯔꯗ ꯍꯦꯛꯇ ꯊꯥ ꯑꯃ ꯐꯥꯗ꯭ꯔꯤꯉꯩꯗ ꯌꯨꯝ ꯄꯥꯟꯕꯒꯨꯝꯕ, ꯌꯨꯝ ꯄꯥꯟꯕꯒꯤ ꯂꯝꯕꯤꯗ ꯆꯪꯈꯤꯒꯨꯝꯕ, ꯑꯁꯤꯒꯨꯝꯕ ꯑꯩ ꯑꯁꯤ ꯀꯣꯛꯅꯕꯒꯤꯗꯃꯛꯇ ꯑꯩꯅ ꯆꯥꯏꯜ ꯃꯦꯔꯦꯖ ꯑꯦꯛ ꯑꯁꯤꯒꯨꯝꯕ ꯑꯦꯋꯥꯔꯅꯦꯁ ꯑꯁꯤ ꯑꯦꯁꯦꯝꯕ꯭ꯂꯤꯗ ꯍꯟꯅ ꯍꯟꯅ ꯄꯤꯖꯩ꯫ ꯅꯨꯄꯤ ꯃꯆꯥꯅ ꯆꯍꯤ 18 ꯁꯨꯗ꯭ꯔꯕꯗꯤ ꯌꯨꯝ ꯄꯥꯟꯕ ꯌꯥꯗꯦ, ꯅꯨꯄꯥ ꯃꯆꯥꯅ ꯆꯍꯤ 21 ꯁꯨꯗ꯭ꯔꯕꯗꯤ ꯌꯨꯝ ꯄꯥꯟꯕ ꯌꯥꯗꯦ꯫ ꯅꯈꯣꯏꯅ ꯃꯇꯤꯛ ꯆꯥꯕ ꯃꯤ ꯑꯃ ꯑꯣꯏꯒꯦ ꯍꯥꯏꯕ ꯇꯥꯔꯕꯗꯤ ꯍꯥꯏꯔꯤꯕ ꯌꯨꯝ ꯄꯥꯟꯕꯒꯤ ꯋꯥꯈꯜꯁꯦ ꯊꯥꯗꯣꯛꯎ꯫ ꯆꯍꯤ 21 ꯁꯨꯔꯕ ꯅꯨꯄꯥ ꯃꯆꯥ ꯑꯃ ꯑꯩꯗꯤ ꯂꯨꯍꯣꯡꯕ ꯌꯥꯔꯦ ꯍꯥꯏꯗꯨꯅ ꯆꯍꯤ 18 ꯁꯨꯗꯕꯤ ꯅꯨꯄꯤ ꯃꯆꯥ ꯑꯃ ꯂꯨꯍꯣꯡꯕ ꯇꯥꯔꯕꯗꯤ ꯅꯈꯣꯏꯅꯃꯛ ꯑꯥꯏꯟꯒꯤ ꯑꯣꯏꯕ ꯆꯩꯔꯥꯛ ꯐꯪꯒꯅꯤ, ꯑꯁꯤꯒꯨꯝꯕꯁꯤ ꯇꯧꯒꯅꯨ ꯍꯥꯏꯅ ꯃꯈꯣꯏꯁꯤ ꯃꯍꯩ ꯃꯁꯤꯡꯗ, ꯂꯥꯏꯔꯤꯛ ꯇꯝꯕꯗ ꯊꯋꯥꯏ ꯑꯣꯟꯁꯤꯟꯅꯕꯁꯤ ꯑꯩ ꯃꯈꯣꯏꯗ ꯌꯥꯝꯅ ꯇꯣꯏꯅ ꯑꯦꯗꯚꯥꯏꯁ ꯄꯤ꯫ ꯌꯥꯝ ꯅꯨꯡꯉꯥꯏꯖꯩ ꯁꯥꯔ꯫ ꯃꯈꯥ ꯇꯥꯔꯛꯄ ꯑꯁꯤꯗꯤ ꯁꯥꯔ, ꯍꯟꯗꯛꯀꯤ ꯄꯤꯒꯗꯧꯔꯤꯕ ꯁꯦꯁꯟ, ꯑꯅꯧꯕ ꯁꯦꯁꯟ ꯑꯁꯤꯒꯤ ꯑꯣꯏꯅ ꯀ꯭ꯂꯥꯁ 11ꯒꯤ ꯄꯤꯒꯗꯧꯔꯤꯕꯁꯦ ꯇꯣꯇꯦꯜ ꯅꯝꯕꯔꯁꯦ ꯀꯌꯥꯃꯨꯛ ꯑꯣꯏꯒꯅꯤ ꯁ꯭ꯇꯨꯗꯦꯟꯒꯤ ꯃꯁꯤꯡꯁꯦ? ꯇꯣꯇꯦꯜ ꯁ꯭ꯇꯨꯗꯦꯟ ꯃꯃꯤꯡ ꯃꯤꯡ ꯆꯟꯒꯗꯧꯕꯁꯤ, ꯍꯥꯏꯔꯤꯕ ꯁꯤꯠ ꯀꯦꯄꯥꯁꯤꯇꯤꯁꯤ ꯃꯃꯥꯡꯗ ꯁ꯭ꯇꯨꯗꯦꯟꯁꯤ ꯍꯥꯏꯔꯤꯕ ꯑꯥꯔꯠꯁꯀꯤꯁꯤ 40 ꯌꯧꯐꯥꯠꯇꯦ, 37ꯒꯨꯝꯕ ꯂꯩꯕꯅꯤ꯫ ꯍꯟꯗꯛꯇꯤ 40ꯁꯤ ꯆꯞ ꯆꯥꯅ ꯊꯝꯂꯒꯅꯤ꯫ ꯑꯗꯨꯒ ꯁꯥꯏꯟꯁ ꯁ꯭ꯇ꯭ꯔꯤꯝꯗ ꯃꯃꯥꯡꯗ 200 ꯌꯧꯐꯥꯠꯇꯦ, 180ꯒꯨꯝꯕ ꯂꯩꯕꯅꯤ꯫ ꯍꯟꯗꯛꯇꯤ 250ꯒꯨꯝꯕ ꯁꯥꯇ꯭ꯔ ꯂꯥꯛꯄꯤꯔꯒꯗꯤ ꯍꯥꯏꯔꯤꯕꯁꯤ 250ꯁꯤ ꯑꯩ ꯍꯧꯖꯤꯛ ꯍꯧꯖꯤꯛ ꯐꯣꯝ ꯊꯥꯕ ꯍꯧꯔꯕ꯭ꯔꯥ? ꯐꯣꯝꯁꯦ ꯍꯧꯖꯤꯛꯁꯦ ꯁꯤꯗꯩ ꯂꯧꯗꯣꯏꯔꯥ ꯀꯃꯥꯏꯅ? ꯑꯣ, ꯍꯧꯖꯤꯛ ꯐꯣꯝ ꯊꯥꯕꯁꯤ ꯍꯧꯈꯤꯕ ꯃꯦꯒꯤ ꯇꯥꯡ 14ꯗꯒꯤ ꯍꯧꯖꯕꯅꯤ꯫ ꯑꯦꯟꯇ꯭ꯔꯥꯟꯁ ꯇꯦꯁꯅ ꯗꯦꯠ ꯀꯌꯥꯗ ꯇꯧꯒꯗꯕ? ꯑꯦꯟꯇ꯭ꯔꯥꯟꯁ ꯇꯦꯁꯅ ꯂꯥꯛꯂꯤꯕ ꯃꯦꯒꯤ ꯇꯥꯡ 25 ꯁꯟꯗꯦ ꯅꯨꯃꯤꯠꯀꯤ ꯄꯨꯡ 10ꯗ ꯇꯧꯔꯒꯅꯤ꯫ ꯔꯤꯖꯜ ꯑꯥꯎꯠꯅ? ꯍꯥꯏꯔꯤꯕ ꯑꯦꯛꯖꯥꯝꯒꯤꯗꯃꯛꯇ ꯑꯩ ꯁꯦꯝ ꯁꯥꯕ ꯂꯣꯏꯖꯔꯦ꯫ ꯍꯥꯏꯔꯤꯕ ꯑꯦꯛꯖꯥꯝꯁꯤ OMR ꯁꯤꯠꯇ ꯇꯧꯒꯅꯤ꯫ ꯍꯥꯏꯔꯤꯕ ꯇꯧꯒꯗꯕ ꯁꯕꯖꯦꯛꯁꯤꯡꯅ English, math, science, social science ꯍꯥꯏꯔꯤꯕꯁꯤꯗꯤ ꯕꯣꯔꯗꯀꯤ ꯁꯦꯂꯦꯕꯁꯇ ꯇꯧꯒꯅꯤ꯫ 11ꯒꯤꯗ ꯇꯧꯒꯗꯧꯕ ꯅꯠꯇꯦ꯫ ꯍꯥꯏꯔꯤꯕ ꯄꯥꯁ ꯇꯧꯗꯨꯅ ꯃꯤꯡ ꯆꯟꯒꯦ ꯍꯥꯏꯗꯨꯅ ꯂꯥꯛꯂꯤꯕ ꯁ꯭ꯇꯨꯗꯦꯟꯠꯁꯤꯡꯁꯤ ꯕꯣꯔꯗꯀꯤ ꯍꯩꯐꯝ ꯊꯣꯛꯄ ꯁꯕꯖꯦꯛꯁꯤꯡꯗꯨ ꯍꯩꯔꯕ꯭ꯔꯥ ꯈꯪꯂꯕ꯭ꯔꯥ ꯍꯥꯏꯗꯨꯅ ꯑꯩ ꯆꯥꯡꯌꯦꯡ ꯑꯃ ꯇꯧꯖꯕꯅꯤ꯫ ꯃꯁꯤꯗ ꯅꯤꯡꯊꯤꯅ ꯄꯥꯁ ꯇꯧꯔꯕ ꯃꯥꯏ ꯄꯥꯛꯂꯕꯁꯤꯡ ꯑꯗꯣ ꯈꯟꯒꯠꯆꯔꯒ ꯐ꯭ꯔꯤ ꯑꯦꯗꯃꯤꯁꯟ ꯄꯤꯖꯒꯅꯤ꯫ ꯃꯈꯣꯏꯒꯤꯗꯃꯛꯇ ꯇꯣꯉꯥꯟꯕ ꯁꯦꯛꯁꯟ ꯑꯃꯁꯨ ꯍꯥꯡꯒꯅꯤ꯫ ꯃꯈꯣꯏꯗ ꯑꯈꯟꯅꯕ ꯃꯤꯠꯌꯦꯡ ꯑꯃ ꯊꯝꯂꯒ ꯍꯥꯏꯔꯤꯕ ꯄꯣꯖꯤꯁꯟ ꯍꯣꯜꯗꯔ ꯑꯃ ꯄꯨꯊꯣꯛꯅꯕ ꯑꯩ ꯀꯟꯅ ꯁꯦꯝ ꯁꯥꯖꯔꯦ ꯍꯟꯗꯛ꯫ ꯑꯗꯨꯒ ꯔꯤꯖꯜ ꯑꯥꯎꯠꯁꯤꯅ ꯗꯦꯠ ꯀꯌꯥꯗ ꯇꯧꯒꯗꯒꯦ? ꯔꯤꯖꯜ ꯑꯥꯎꯠꯁꯤ, ꯍꯥꯏꯔꯤꯕ ꯑꯦꯟꯇ꯭ꯔꯥꯟꯁ ꯇꯦꯁꯀꯤ ꯔꯤꯖꯜ ꯑꯥꯎꯠꯁꯤ ꯑꯩꯈꯣꯏꯒꯤ ꯂꯥꯛꯂꯤꯕ ꯑꯩꯈꯣꯏ ꯃꯦꯒꯤ ꯇꯥꯡ 26ꯇ ꯇꯧꯔꯒꯅꯤ꯫ ꯑꯗꯨꯒ ꯍꯦꯛ ꯅꯣꯡꯉꯥꯟꯕꯗꯒꯤ ꯍꯥꯏꯔꯤꯕꯁꯤ ꯑꯦꯗꯃꯤꯁꯟꯁꯤ ꯆꯠꯊꯕ ꯍꯧꯔꯒꯅꯤ꯫ ꯍꯥꯏꯔꯤꯕ ꯑꯦꯗꯃꯤꯁꯟꯁꯤꯗ ꯅꯤꯡꯊꯤꯅ ꯃꯥꯔꯛ ꯐꯪꯍꯧꯗ꯭ꯔꯕ ꯑꯉꯥꯡꯁꯤꯡ ꯑꯗꯣ ꯀꯔꯝ ꯀꯔꯝꯕ ꯁꯕꯖꯦꯛꯁꯤꯡꯗ ꯁꯣꯜꯂꯤꯕꯒꯦ ꯍꯥꯏꯕꯗꯨ ꯃꯤꯠꯌꯦꯡ ꯆꯪꯕꯒ ꯂꯣꯏꯅꯅ ꯃꯈꯣꯏꯅ ꯁꯣꯜꯂꯤꯕ ꯁꯕꯖꯦꯛꯁꯤꯡ ꯑꯗꯨ ꯇꯣꯉꯥꯟꯕ ꯑꯣꯖꯥꯁꯤꯡ, ꯁꯕꯖꯦꯛ ꯇꯤꯆꯔꯁꯤꯡꯁꯤꯗ ꯀꯣꯆꯤꯡ ꯄꯤꯍꯟꯒꯅꯤ꯫ ꯀꯥꯎꯟꯁꯤꯂꯤꯡ ꯑꯃ ꯍꯥꯏꯔꯤꯕ ꯑꯣꯖꯥꯁꯤꯡ ꯑꯁꯤꯅ ꯍꯣꯜꯂꯒ ꯁ꯭ꯀꯨꯜꯒꯤ ꯑꯣꯗꯤꯇꯣꯔꯤꯌꯝꯗ ꯁꯤꯜꯂꯒꯅꯤ꯫ ꯍꯥꯏꯔꯤꯕ ꯄꯦꯔꯦꯟꯁ ꯌꯥꯎꯅ ꯇꯣꯉꯥꯟ ꯇꯣꯉꯥꯟꯕ ꯁ꯭ꯀꯨꯜꯁꯤꯒꯤ ꯑꯣꯖꯥꯁꯤꯡ, ꯁꯥꯏꯟꯁꯀꯤ, ꯑꯥꯔꯠꯁꯁꯤꯡꯅ ꯃꯥꯏ ꯃꯥꯅ ꯇꯝꯕꯤꯔꯤꯕ ꯁꯕꯖꯦꯛꯁꯤꯡꯒꯤ ꯃꯔꯝꯗ ꯋꯥ ꯉꯥꯡꯒꯅꯤ꯫ ꯑꯗꯨꯒ ꯃꯈꯣꯏꯕꯨꯁꯨ ꯍꯥꯏꯔꯤꯕ ꯁ꯭ꯀꯨꯜꯁꯤꯗ ꯑꯦꯗꯃꯤꯁꯟ ꯇꯧꯕꯒꯤ, ꯂꯥꯏꯔꯤꯛ ꯇꯝꯍꯟꯕꯒꯤ ꯈꯨꯗꯣꯡꯆꯥꯕꯗꯨ ꯑꯩꯅ ꯄꯤꯖꯒꯅꯤ꯫ ꯂꯤꯂꯣꯡ ꯍꯥꯌꯔ ꯁꯦꯀꯦꯟꯗꯔꯤ ꯃꯗꯔꯁꯥ ꯁ꯭ꯀꯨꯜ ꯑꯁꯤꯗ ꯇꯝꯕꯤꯔꯤꯕ ꯁ꯭ꯇꯨꯗꯦꯟꯠꯁꯤꯡꯒꯤ ꯄꯦꯔꯦꯟꯠꯁꯤꯡ ꯌꯥꯎꯕꯤꯔꯒꯗꯤ ꯍꯥꯏꯔꯤꯕ ꯐꯪꯁꯟ ꯑꯁꯤꯕꯨ ꯃꯄꯨꯡ ꯐꯥꯅꯕꯒꯤꯗꯃꯛꯇ ꯂꯥꯛꯄꯤꯌꯨ ꯍꯥꯏꯅꯁꯨ ꯉꯁꯤꯒꯤ ꯚꯤꯗꯤꯑꯣ ꯑꯁꯤꯒꯤ ꯈꯨꯗꯣꯡꯆꯥꯕ ꯂꯧꯖꯔꯒ ꯊꯝꯖꯔꯤ, ꯁꯥꯔ꯫ ꯃꯔꯛꯇ ꯀꯔꯤꯒꯨꯝꯕ ꯑꯝꯇ ꯍꯥꯏꯖꯍꯧꯒꯦ꯫ ꯍꯧꯖꯤꯛ ꯁꯥꯇ꯭ꯔ ꯁꯦꯝꯕ ꯍꯥꯏꯕꯁꯦ, ꯃꯁꯤ ꯄꯦꯔꯦꯟꯠꯁ ꯑꯃꯗꯤ ꯑꯣꯖꯥꯁꯤꯡꯒ ꯈꯨꯠꯁꯝꯅꯔꯒ ꯆꯠꯀꯗꯧꯕꯅꯤ꯫ ꯀꯅꯥꯒꯨꯝꯕ ꯁ꯭ꯀꯣꯂꯔ ꯑꯃꯅ ꯑꯁꯨꯝꯅ ꯍꯥꯏꯈꯤ, ꯃꯗꯨꯗꯤ ꯑꯉꯥꯡꯁꯤꯡꯗ ꯄꯦꯔꯦꯟꯠꯁꯤꯡ ꯑꯃꯗꯤ ꯑꯣꯖꯥꯁꯤꯡꯅ ꯀꯔꯝꯕ ꯃꯈꯜꯒꯤ ꯒꯤꯐ ꯄꯤꯒꯗꯒꯦ ꯍꯪꯉꯤ, ꯀꯔꯝꯕ ꯈꯨꯗꯣꯜ ꯄꯤꯒꯗꯒꯦꯅ ꯍꯪꯉꯤ꯫ ꯍꯥꯏꯔꯤꯕ ꯁ꯭ꯀꯣꯂꯔꯁꯤꯡꯅ ꯀꯔꯤ ꯍꯥꯏꯅ ꯍꯥꯏꯈꯤ, ꯄꯥꯎꯈꯨꯝ ꯄꯤꯈꯤ, ꯁ꯭ꯇꯨꯗꯦꯟꯠꯁꯤꯡꯗ ꯑꯗꯒꯤ ꯄꯦꯔꯦꯟꯠꯁꯤꯡꯅ ꯃꯆꯥꯁꯤꯡꯗ ꯄꯤꯒꯗꯕ ꯒꯤꯐꯇꯤ ꯁꯅꯥ, ꯂꯨꯄꯥ, ꯂꯟ ꯊꯨꯝꯁꯤ ꯅꯠꯇꯦ, ꯃꯗꯨꯒꯤ ꯇꯥꯏꯝ, ꯃꯇꯝ ꯍꯥꯏꯕꯁꯤꯅꯤ꯫ ꯃꯇꯝ ꯍꯥꯏꯁꯦ ꯄꯤꯕꯤꯕ, ꯃꯆꯥꯒ ꯑꯗꯨꯒꯤ ꯃꯥꯒꯤ ꯃꯄꯥꯒ ꯃꯃꯥꯒ ꯄꯦꯔꯦꯟꯠꯁꯀ ꯅꯛꯅꯕ ꯃꯔꯤ ꯂꯩꯕ, ꯂꯥꯏꯔꯤꯛꯀꯤ ꯂꯥꯏꯁꯨ ꯑꯣꯏꯔꯁꯨ, ꯑꯋꯥ ꯑꯅꯥꯒꯤ ꯑꯣꯏꯔꯁꯨ, ꯃꯔꯝꯁꯦ ꯇꯥꯟꯅꯕ ꯑꯣꯏꯔꯗꯤ ꯑꯉꯥꯡꯁꯦ ꯂꯝ ꯍꯦꯜꯂꯣꯏ, ꯑꯐꯕ ꯃꯇꯤꯛ ꯆꯥꯕ ꯃꯤ ꯑꯃ ꯑꯣꯏꯒꯅꯤ ꯍꯥꯏꯕ ꯋꯥꯐꯝꯁꯦ ꯑꯩ ꯊꯝꯖꯒꯦ꯫ ꯑꯗꯨ ꯁꯥꯔ, ꯃꯈꯥ ꯇꯥꯔꯛꯄ ꯑꯣꯏꯅ ꯑꯩꯈꯣꯏ ꯁ꯭ꯀꯨꯜꯁꯤꯒꯤ ꯑꯣꯏꯅ ꯂꯩꯔꯤꯕ ꯇꯣꯇꯦꯜ ꯅꯝꯕꯔ ꯑꯣꯐ ꯇꯤꯆꯔꯁꯦ ꯀꯌꯥꯃꯨꯛ ꯑꯣꯏꯒꯦ? ꯍꯥꯏꯔꯤꯕ ꯁ꯭ꯀꯨꯜ ꯑꯁꯤ ꯑꯇꯩ ꯁ꯭ꯀꯨꯜꯒ ꯃꯥꯟꯅꯗꯕꯗ ꯁ꯭ꯀꯨꯜ ꯐꯒꯠꯍꯟꯁꯤ ꯃꯤꯁꯟꯗꯁꯨ ꯌꯥꯎꯔꯦ, ꯑꯗꯣ PM ꯁ꯭ꯔꯤ ꯐꯦꯖ 1ꯒꯤꯗꯁꯨ ꯌꯥꯎꯔꯦ꯫ ꯍꯥꯏꯔꯤꯕ ꯁ꯭ꯀꯨꯜ ꯑꯁꯤ ꯄ꯭ꯔꯤ ꯅꯔꯁꯔꯤꯗꯒꯤ ꯀ꯭ꯂꯥꯁ 12 ꯐꯥꯎꯕ ꯂꯩꯕꯅꯤ꯫ ꯁꯥꯔ, ꯁ꯭ꯀꯨꯜ ꯑꯁꯤꯗ ꯂꯩꯔꯤꯕ ꯇꯣꯇꯦꯜ ꯅꯝꯕꯔ ꯑꯣꯐ ꯁ꯭ꯇꯨꯗꯦꯟꯠꯁꯦ ꯀꯌꯥꯃꯨꯛ ꯑꯣꯏꯒꯦ? ꯍꯥꯏꯔꯤꯕ ꯁ꯭ꯀꯨꯜ ꯑꯁꯤ ꯁ꯭ꯇꯨꯗꯦꯟꯠ ꯃꯁꯤꯡꯁꯤ ꯄ꯭ꯔꯤ ꯅꯔꯁꯔꯤꯗꯒꯤ ꯀ꯭ꯂꯥꯁ 12 ꯐꯥꯎ ꯂꯩꯕ ꯃꯔꯝꯅ, ꯍꯥꯏꯔꯤꯕ ꯁ꯭ꯇꯨꯗꯦꯟꯠ ꯃꯁꯤꯡꯁꯤ ꯊꯧꯕꯥꯜ ꯗꯤꯁꯇ꯭ꯔꯤꯛꯁꯤꯗ ꯂꯩꯔꯤꯕ ꯍꯥꯏꯔꯤꯕ ꯁ꯭ꯇꯨꯗꯦꯟ ꯃꯁꯤꯡꯗꯒꯤ ꯁ꯭ꯀꯨꯜꯁꯤꯅ ꯈ꯭ꯋꯥꯏꯗꯒꯤ ꯃꯁꯤꯡ ꯌꯥꯝꯃꯤ꯫ ꯄ꯭ꯔꯤ ꯅꯔꯁꯔꯤꯗꯒꯤ ꯀ꯭ꯂꯥꯁ 12 ꯐꯥꯎꯗ ꯍꯧꯖꯤꯛ 11 ꯌꯥꯎꯗꯨꯅ ꯂꯩꯔꯤꯕ ꯃꯁꯤꯡ ꯑꯁꯤ 780ꯅꯤ, 780ꯅꯤ꯫ ꯑꯗꯨꯕꯨ ꯍꯥꯏꯔꯤꯕ 11 ꯑꯦꯗꯃꯤꯁꯟꯁꯤ ꯂꯥꯛꯂꯒꯗꯤ ꯁꯣꯏꯗꯅ 1000 ꯑꯕꯞꯇꯤ ꯁꯣꯏꯗꯅ ꯑꯣꯏꯔꯒꯅꯤ ꯍꯥꯏꯕꯁꯤ ꯑꯩ ꯊꯥꯖꯕ ꯊꯝꯖꯔꯤ꯫ ꯁ꯭ꯇꯥꯐ ꯃꯁꯤꯡꯅ ꯄꯨꯟꯅ 80ꯅꯤ꯫ ꯍꯥꯏꯔꯤꯕ ꯄ꯭ꯔꯥꯏꯃꯥꯔꯤ ꯁꯦꯛꯁꯟꯗ ꯂꯩꯕ ꯑꯣꯖꯥ, ꯑꯗꯒꯤ ꯒ꯭ꯔꯦꯖꯨꯋꯦꯠꯇ ꯂꯩꯕ, ꯑꯗꯒꯤ ꯁꯥꯏꯟꯁꯇ ꯂꯩꯕ, ꯗꯤꯄꯥꯔꯠꯃꯦꯟ ꯗꯤꯄꯥꯔꯠꯃꯦꯟꯁꯤꯡ ꯈꯥꯏꯗꯣꯛꯏ, ꯐꯤꯖꯤꯛꯁ ꯂꯩꯔꯤꯕ, ꯀꯦꯃꯤꯁꯇ꯭ꯔꯤ ꯂꯩꯔꯤꯕ, ꯕꯥꯏꯑꯣ ꯂꯩꯔꯤꯕ, ꯍꯣꯝ ꯁꯥꯏꯟꯁ ꯂꯩꯔꯤꯕ꯫ ꯑꯗꯨꯕꯨ ꯍꯦꯟꯅ ꯋꯥꯕꯗꯤ ꯍꯥꯏꯔꯤꯕ ꯁ꯭ꯀꯨꯜꯁꯤꯗ ꯍꯣꯝ ꯁꯥꯏꯟꯁ ꯂꯧꯕ ꯑꯉꯥꯡꯁꯤꯡꯁꯦ ꯑꯁꯨꯛꯀꯤ ꯃꯇꯤꯛ ꯌꯥꯝꯃꯤ꯫ ꯑꯗꯨꯕꯨ ꯍꯣꯝ ꯁꯥꯏꯟꯁꯀꯤ ꯑꯣꯖꯥꯗꯤ ꯑꯃꯈꯛ ꯂꯩ, ꯃꯥꯁꯨ ꯀꯟꯇ꯭ꯔꯦꯛꯀꯤ ꯑꯣꯖꯥꯅꯤ, ꯁꯂꯤꯃꯥ ꯕꯦꯒꯝ ꯀꯧꯏ, ꯌꯥꯏꯔꯤꯄꯣꯛꯇꯒꯤꯅꯤ꯫ ꯍꯣꯝ ꯁꯥꯏꯟꯁꯀꯤ ꯑꯋꯥꯠꯄ ꯁꯕꯖꯦꯛꯁꯤꯃꯇꯪ ꯒꯣꯔꯃꯦꯟꯅ ꯑꯊꯨꯕ ꯃꯇꯝꯗ ꯃꯦꯟꯁꯤꯟꯕꯤꯔꯒꯗꯤ ꯁ꯭ꯀꯨꯜꯁꯤ ꯑꯋꯥꯕꯁꯤ, ꯍꯣꯝ ꯁꯥꯏꯟꯁꯀꯤ ꯑꯋꯥꯕꯁꯤ ꯈꯔ ꯀꯣꯛꯀꯗꯕ ꯃꯥꯜꯂꯤ꯫ ꯑꯃꯅ ꯑꯩꯈꯣꯏ ꯀꯝꯄ꯭ꯌꯨꯇꯔ ꯁꯥꯏꯟꯁꯁꯤꯁꯨ ꯑꯣꯖꯥ ꯑꯃꯈꯛ ꯂꯩ꯫ ꯍꯥꯏꯔꯤꯕ ꯗꯤꯄꯥꯔꯠꯃꯦꯟ ꯑꯃ ꯍꯥꯏꯕꯁꯤ ꯇꯨ ꯃꯦꯟ ꯗꯤꯄꯥꯔꯠꯃꯦꯟꯁꯤ ꯑꯣꯏꯐꯝ ꯊꯣꯛꯄꯅꯤ꯫ ꯑꯃꯈꯛ ꯋꯥꯟ ꯃꯦꯟ ꯗꯤꯄꯥꯔꯠꯃꯦꯟꯁꯤꯅ ꯑꯣꯏꯕꯁꯤꯅ ꯑꯣꯖꯥꯁꯤꯅ ꯅꯥꯔꯛ ꯌꯦꯛꯂꯛꯄ ꯃꯇꯝꯗ ꯀ꯭ꯂꯥꯁꯁꯦ ꯍꯣꯗꯅ ꯂꯩꯕ, ꯑꯉꯥꯡꯁꯤꯡꯁꯦ ꯂꯥꯡꯗꯅ ꯂꯩꯕ, ꯑꯁꯤꯒꯨꯝꯕꯁꯦ ꯈꯔ ꯇꯣꯏꯅ ꯇꯣꯏꯅ ꯊꯣꯛꯏ꯫ ꯃꯁꯤꯗꯪ ꯂꯤꯂꯣꯡ ꯁꯥꯏꯠ ꯕꯨꯂꯦꯇꯤꯟꯗꯒꯤ ꯃꯔꯤ ꯂꯩꯅꯕ ꯑꯣꯊꯣꯔꯤꯇꯤꯁꯤꯡꯗ ꯍꯥꯏꯔꯤꯕꯁꯤ ꯌꯧꯍꯟꯕꯤꯗꯨꯅ ꯁ꯭ꯀꯨꯜꯒꯤ ꯑꯋꯥꯠꯄ ꯑꯁꯤ ꯈꯔꯗꯪ ꯀꯣꯛꯄ ꯉꯝꯍꯟꯕꯤꯌꯨ ꯍꯥꯏꯕꯁꯤ ꯋꯥꯐꯝꯁꯦ ꯑꯩ ꯃꯌꯥꯝꯗ ꯊꯝꯖꯔꯤ꯫ ꯀ꯭ꯋꯥꯂꯤꯇꯤ ꯏꯖꯨꯀꯦꯁꯟ ꯑꯣꯏꯅꯕꯒꯤꯗꯃꯛꯇ ꯃꯍꯩꯔꯣꯏ ꯑꯐꯕ ꯄꯨꯊꯣꯛꯆꯒꯦ ꯍꯥꯏꯕ ꯋꯥꯈꯜꯂꯣꯟꯗꯨꯅꯤ꯫ ꯆꯨꯝꯃꯤꯀꯣ, ꯁꯥꯔ? ꯆꯨꯝꯃꯤ, ꯆꯨꯝꯃꯤ꯫ ꯃꯈꯥ ꯇꯥꯔꯛꯄ ꯑꯁꯤꯗꯤ ꯍꯧꯖꯤꯛ ꯄꯤꯒꯗꯧꯔꯤꯕ ꯑꯁꯤ ꯍꯥꯌꯔ ꯁꯦꯀꯦꯟꯗꯔꯤ ꯁꯦꯛꯁꯟꯒꯤ ꯑꯣꯏꯅ ꯁꯥꯏꯟꯁ ꯁ꯭ꯇ꯭ꯔꯤꯝꯒꯤ, ꯑꯗꯣ ꯑꯥꯔꯠꯁ ꯁ꯭ꯇ꯭ꯔꯤꯝꯒꯤ ꯑꯣꯏꯅ ꯁ꯭ꯇꯨꯗꯦꯟꯠꯁꯤꯡꯗ ꯐꯪꯍꯟꯒꯅꯤ ꯍꯥꯏꯕꯅꯦꯕ, ꯁꯥꯔ꯫ ꯍꯣꯏ꯫ ꯑꯗꯣ ꯑꯥꯔꯠꯁ ꯁ꯭ꯇ꯭ꯔꯤꯝꯒꯤ ꯑꯣꯏꯅ ꯑꯣꯖꯥꯁꯤ ꯀꯌꯥꯃꯨꯛ ꯂꯩꯒꯦ, ꯁꯥꯔ? ꯑꯥꯔꯠꯁ ꯁ꯭ꯇ꯭ꯔꯤꯝꯁꯦ ꯑꯣꯖꯥ 15ꯃꯨꯛ ꯂꯩꯕꯅꯤ꯫ ꯍꯥꯏꯔꯤꯕꯗ ꯃꯈꯣꯏꯁꯦ ꯁꯕꯖꯦꯛꯁꯤ ꯈꯔ ꯄꯣꯜ ꯁꯥꯏꯟꯁꯀꯨꯝꯕ, ꯏꯗꯨꯀꯦꯁꯟꯒꯨꯝꯕ, ꯖꯣꯒ꯭ꯔꯥꯐꯤꯒꯨꯝꯕ, ꯍꯤꯁꯇ꯭ꯔꯤꯒꯨꯝꯕ ꯁꯤ ꯂꯩ꯫ ꯗꯤꯄꯥꯔꯠꯃꯦꯟ ꯑꯃꯗ ꯑꯣꯖꯥꯁꯦ ꯑꯍꯨꯝ ꯑꯍꯨꯝꯒꯨꯝꯕ ꯂꯩ꯫ ꯑꯗꯨꯕꯨ ꯍꯥꯏꯔꯤꯕ ꯔꯤꯇꯥꯌꯔꯗꯤ ꯃꯊꯪ ꯃꯊꯪ ꯁꯨꯝ ꯇꯧꯁꯜꯂꯛꯑꯦ꯫ ꯍꯥꯏꯔꯤꯕ ꯁꯦꯞꯇꯦꯝꯕꯔ ꯊꯥꯗ ꯑꯩꯈꯣꯏꯒꯤ ꯑꯣꯖꯥ ꯑꯃ ꯔꯤꯇꯥꯌꯔ ꯇꯧꯈ꯭ꯔꯅꯤ, ꯗꯤꯁꯦꯝꯕꯔ ꯊꯥꯗ ꯑꯣꯖꯥ ꯑꯍꯨꯝ ꯑꯃ ꯇꯧꯈ꯭ꯔꯅꯤ꯫ ꯃꯃꯥꯡꯒꯤ ꯐꯦꯕ꯭ꯔꯨꯋꯥꯔꯤꯗ ꯑꯩꯈꯣꯏ ꯄꯣꯜ ꯁꯥꯏꯟꯁꯀꯤ ꯑꯣꯖꯥ ꯑꯃꯁꯨ ꯔꯤꯇꯥꯌꯔ ꯇꯧꯈ꯭ꯔꯦ, ꯑꯣꯖꯥ ꯑꯅꯤ ꯇꯧꯈ꯭ꯔꯦ, ꯁꯥꯏꯟꯁ ꯒ꯭ꯔꯦꯖꯨꯋꯦꯠ ꯑꯃꯒ꯫ ꯍꯥꯏꯔꯤꯕ ꯁ꯭ꯀꯨꯜꯁꯤ ꯁ꯭ꯇꯥꯐ ꯃꯁꯤꯡ ꯈꯤꯇꯪ ꯃꯄꯨꯡ ꯐꯥꯅ ꯂꯩꯕꯁꯦ, ꯔꯤꯇꯥꯌꯔ ꯀꯔꯤꯒꯨꯝꯕ ꯃꯊꯪ ꯃꯊꯪ ꯇꯧꯈ꯭ꯔꯕ ꯗꯤꯁꯦꯝꯕꯔ ꯊꯥ ꯐꯥꯎꯁꯤꯗ ꯁ꯭ꯇꯥꯐꯁꯦ ꯁꯨꯝ ꯍꯣꯟꯖꯜꯂꯛꯀꯗꯕ, ꯁ꯭ꯀꯨꯜꯁꯦ ꯈꯤꯇꯪ ꯄꯨꯕ ꯋꯥꯒꯗꯕ ꯃꯥꯜꯂꯤ꯫ ꯍꯥꯏꯕꯁꯤ ꯑꯩꯒꯤ ꯑꯋꯥꯠꯄ ꯑꯁꯤ ꯃꯔꯤ ꯂꯩꯅꯕ ꯗꯤꯄꯥꯔꯠꯃꯦꯟꯗ ꯌꯧꯍꯟꯕꯤꯗꯨꯅ ꯑꯩꯒꯤ ꯑꯋꯥꯠꯄ ꯑꯣꯖꯥꯁꯤꯡ ꯑꯁꯤ ꯍꯥꯞꯄꯤꯅꯕ ꯃꯔꯤ ꯂꯩꯅꯕ ꯗꯤꯄꯥꯔꯠꯃꯦꯟꯗ ꯌꯧꯍꯟꯕꯤꯅꯕ ꯑꯩ ꯈꯪꯍꯟꯖꯔꯤ꯫ ꯑꯩꯈꯣꯏꯅ ꯁꯨꯝ ꯊꯦꯡꯅꯖꯕꯗ ꯒꯣꯔꯃꯦꯟ ꯁ꯭ꯀꯨꯜꯒꯤ ꯑꯣꯖꯥ ꯈꯔꯗꯤ ꯃꯇꯝ ꯆꯥꯅ ꯂꯥꯛꯇꯕꯒꯤ ꯀꯩꯅꯣꯁꯨ ꯃꯌꯥꯝ ꯊꯦꯡꯅꯖꯩ꯫ ꯑꯗꯨ ꯁꯥꯔꯒꯤ ꯃꯣꯠꯇꯗꯤ, ꯍꯥꯏꯗꯤ ꯁ꯭ꯇꯥꯐꯁꯤꯡꯅ ꯃꯇꯝ ꯆꯥꯅ ꯂꯥꯛꯇꯕ, ꯍꯥꯏꯗꯤ ꯄꯨꯡ 9ꯗ ꯍꯧꯒꯗꯕ ꯁ꯭ꯀꯨꯜ ꯑꯗꯣ, ꯍꯥꯏꯗꯤ ꯄꯨꯡꯗ ꯍꯦꯛ ꯄꯨꯡ 11ꯗ ꯊꯦꯡꯊꯔ ꯂꯥꯛꯄꯒꯨꯝꯕ, ꯁꯨꯝꯕꯁꯨ ꯊꯣꯛꯇꯕ ꯅꯠꯇꯦ ꯃꯅꯤꯄꯨꯔꯁꯤꯗ, ꯂꯝꯗꯝꯁꯤꯗ꯫ ꯑꯗꯣ ꯑꯩꯈꯣꯏꯅ ꯁꯨꯝ ꯇꯥꯖꯕꯗ, ꯑꯗꯣ ꯁꯥꯔꯒꯤ ꯃꯣꯠꯇꯗꯤ ꯄ꯭ꯔꯤꯟꯁꯤꯄꯥꯜ ꯑꯃ ꯑꯣꯏꯅ, ꯁ꯭ꯀꯨꯜ ꯑꯁꯤꯒꯤ ꯑꯦꯁ ꯑꯦ ꯄ꯭ꯔꯤꯟꯁꯤꯄꯥꯜ ꯑꯃ ꯑꯣꯏꯅ ꯀꯩ ꯊꯝꯕꯤꯅꯤꯡꯉꯦ ꯍꯥꯏꯕꯗꯤ ꯇꯤꯆꯔꯁꯤꯡꯒꯤ ꯃꯥꯏꯀꯩꯗꯁꯨ ꯁꯥꯔ ꯈꯤꯇꯪ ꯊꯝꯕꯤꯌꯨ꯫ ꯑꯣ, ꯑꯩꯅ ꯂꯧꯈꯠꯆꯕꯁꯤ, ꯁ꯭ꯀꯨꯜꯁꯤ ꯑꯍꯥꯟꯕ ꯑꯩꯅ ꯂꯥꯛꯄ ꯃꯇꯝꯗ ꯒꯦꯠꯁꯨ ꯌꯥꯎꯔꯝꯗꯦ, ꯐꯦꯟꯁꯤꯡꯁꯨ ꯂꯩꯇꯦ, ꯐꯤꯜꯁꯤ ꯏꯁꯤꯡꯅ ꯄꯨꯡꯊꯟ ꯊꯟꯗꯨꯅ ꯂꯩꯔꯝꯃꯤ꯫ ꯑꯩꯅ, "ꯑꯁ, ꯀꯔꯝꯕ ꯁ꯭ꯀꯨꯜꯅꯣ ꯃꯁꯤ?" ꯀꯃꯥꯏꯅ ꯇꯧ? ꯑꯩꯅ, "ꯐꯔꯦ, ꯃꯄꯨꯅ ꯑꯩ ꯁ꯭ꯀꯨꯜꯁꯤꯗ ꯄ꯭ꯔꯤꯟꯁꯤꯄꯥꯜ ꯑꯣꯏꯔꯣꯅ ꯊꯥꯔꯕꯅꯤ, ꯑꯩ ꯁ꯭ꯀꯨꯜꯁꯦ ꯁꯦꯝꯃꯒꯦꯅ" ꯈꯜꯂꯦ꯫ ꯁ꯭ꯀꯨꯜ ꯒꯦꯠ ꯄꯥꯜꯂꯦ, ꯑꯗꯨꯒ ꯐꯦꯟꯁꯤꯡꯁꯨ ꯑꯩ ꯇꯤꯟꯅ ꯇꯧꯒꯦ ꯇꯧꯕꯅꯤ, ꯊꯤꯀꯥꯗꯥꯔ ꯀꯥꯡꯕꯨꯅ ꯁꯤ ꯇꯧꯕꯤꯒꯅꯨ, ꯍꯥꯏꯔꯤꯕ ꯄꯩꯁꯥꯁꯦ ꯍꯥꯟꯅ ꯂꯥꯛꯇꯨꯅ ꯂꯩꯔꯕꯅꯤ, ꯑꯇꯣꯞꯄꯅ ꯄꯩꯁꯥ ꯀꯥꯏꯔꯒ ꯄꯩꯁꯥꯁꯦ ꯂꯧꯊꯣꯛꯈ꯭ꯔꯅꯤ ꯍꯥꯏꯕꯒꯤ ꯐꯛꯂꯣꯡꯁꯤꯅ ꯇꯧꯖꯕꯅꯤ꯫ ꯍꯥꯏꯔꯤꯕꯁꯤꯒꯤ ꯃꯇꯝ ꯆꯥꯅ ꯀꯥꯗꯕ ꯑꯣꯖꯥꯁꯤꯡꯁꯦ ꯑꯩꯅ ꯇꯣꯏꯅ ꯇꯣꯏꯅ ꯅꯣꯇꯤꯁ ꯊꯣꯛꯏ꯫ ꯁ꯭ꯀꯨꯜꯁꯤ ꯅꯤꯡꯊꯝꯊꯥꯒꯤ ꯃꯇꯝꯗꯅ ꯄꯨꯡ 8ꯗꯒꯤ ꯍꯧꯏ, ꯀꯥꯂꯦꯟꯗꯒꯤ ꯃꯇꯝꯗ ꯄꯨꯡ 9ꯗꯒꯤ ꯍꯧꯏ꯫ ꯑꯩꯅ ꯇꯣꯏꯅ ꯅꯣꯇꯤꯁ ꯊꯣꯛꯏ, ꯁ꯭ꯀꯨꯜꯁꯤ ꯄꯨꯡ 8ꯗꯒꯤ ꯍꯧꯕ, ꯑꯗꯨꯒ ꯄꯨꯡ 2ꯒ ꯃꯤꯅꯤꯠ 15ꯗ ꯂꯧꯕꯁꯦ ꯁ꯭ꯇꯥꯐ ꯈꯔꯒꯤ ꯅꯠꯇꯦ, ꯃꯁꯤ ꯁ꯭ꯇꯥꯐ ꯄꯨꯝꯕꯒꯤꯅꯤ꯫ ꯑꯩꯈꯣꯏ ꯃꯇꯝ ꯆꯥꯅ ꯀꯥꯁꯤ, ꯃꯇꯝ ꯆꯥꯅ ꯀꯨꯝꯁꯤ꯫ ꯃꯁꯤ ꯑꯍꯥꯟꯕꯗ ꯅꯣꯇꯤꯁ ꯊꯣꯛꯇꯨꯅ ꯌꯦꯡꯉꯦ꯫ ꯃꯁꯤ ꯌꯥꯔꯛꯇꯕꯗꯒꯤ ꯑꯩꯁꯦ ꯒꯦꯠ ꯁꯣ ꯂꯣꯜꯂꯦ꯫ ꯊꯦꯡꯅ ꯂꯥꯛꯄ ꯑꯣꯖꯥ ꯍꯜꯍꯟꯈ꯭ꯔꯦ꯫ ꯑꯗꯨꯒ ꯃꯅꯨꯡꯗ ꯂꯩꯕ ꯑꯣꯖꯥꯁꯤꯡ ꯑꯗꯨ ꯄꯨꯡ ꯇꯥꯔꯒ ꯒꯦꯠ ꯍꯥꯡꯉꯒ ꯆꯠꯍꯜꯂꯦ꯫ ꯃꯁꯤ ꯑꯍꯥꯟꯕ ꯍꯧꯕꯗ ꯑꯩꯉꯣꯟꯗ ꯑꯋꯥꯕ ꯀꯌꯥ ꯑꯃꯗꯤ ꯃꯥꯌꯣꯛꯅꯩ꯫ ꯑꯗꯨꯕꯨ ꯍꯧꯖꯤꯛꯇꯤ ꯍꯥꯏꯔꯤꯕ ꯅꯤꯌꯣꯝꯁꯦ ꯆꯞ ꯆꯥꯅ ꯑꯣꯖꯥꯁꯤꯡꯅ ꯑꯅꯧꯕ ꯁꯦꯁꯟ ꯑꯁꯤꯒꯤꯗꯃꯛꯇꯗꯤ, ꯍꯥꯏꯗꯤ ꯃꯈꯥ ꯇꯥꯅ ꯁ꯭ꯇ꯭ꯔꯤꯛ ꯑꯣꯏꯅ ꯍꯣꯠꯅꯖꯔꯒꯦ ꯍꯥꯏꯕꯗꯨꯅꯦꯕ ꯁꯥꯔꯅ ꯍꯣꯏ, ꯍꯣꯏ꯫ ꯁꯥꯔ, ꯁꯤꯒꯤ ꯄꯔꯦꯡꯁꯤꯅ ꯀꯔꯤ ꯑꯣꯏꯗꯣꯏꯅꯣ, ꯁꯥꯔ? ꯁꯤꯅ ꯑꯩꯈꯣꯏꯒꯤ ꯃꯁꯤ ꯃꯊꯛꯇꯅꯦ꯫ ꯂꯦꯕꯀꯤ, ꯁꯥꯏꯟꯁ ꯂꯦꯕ ꯃꯌꯥꯝ ꯂꯩꯌꯦꯕ꯫ ꯑꯗꯨꯒ ꯃꯈꯥꯁꯤꯅ ꯁꯣꯝꯒꯤꯁꯤꯅ ꯀꯔꯝꯕ ꯑꯣꯏꯗꯣꯏꯅꯣ? ꯁꯤꯗ ꯑꯣꯖꯥ ꯈꯔꯒꯤ ꯐꯝꯐꯝ ꯑꯣꯏꯕ, ꯁꯤꯗ ꯄꯩꯈꯥꯒꯤ ꯁꯤꯟꯗꯣꯛ ꯁꯤꯟꯖꯤꯟꯒꯤ꯫ ꯁꯤꯗ ꯀꯩꯅꯣ ꯂꯩꯔꯦ, ꯆꯦ ꯆꯥꯡ ꯅꯝꯐꯝ, ꯄ꯭ꯔꯤꯟꯇꯔ, ꯑꯗꯨꯒꯤ ꯂꯦꯞꯇꯣꯞ, ꯗꯦꯁꯛꯇꯣꯞ, ꯑꯦꯛꯖꯥꯝ ꯆꯦ ꯅꯝꯊꯣꯛ ꯅꯝꯁꯤꯟ ꯀꯥꯁꯤꯅ ꯁꯤ ꯑꯣꯏꯔꯦ꯫ ꯑꯗꯒꯤ ꯃꯁꯤꯅ ꯑꯩꯈꯣꯏ ꯀꯦꯁꯤꯌꯥꯔꯒꯤ ꯀꯥꯅꯤ꯫ ꯃꯁꯤꯅ ꯆꯦ ꯆꯥꯡ, ꯕꯤꯜ, ꯇꯣꯂꯣꯞ ꯕꯤꯜ ꯀꯩꯀꯥ, ꯑꯗꯨꯒꯤ ꯁ꯭ꯀꯨꯜꯒꯤ ꯗꯣꯀꯨꯃꯦꯟ ꯃꯔꯤ ꯂꯩꯅꯕꯁꯤꯡꯁꯦ ꯁꯤꯗ ꯂꯣꯏꯅ ꯂꯩꯔꯦ꯫ ꯁ꯭ꯀꯨꯜꯁꯤꯁꯨ UDC ꯂꯩꯇꯕꯅꯤꯅ ꯑꯣꯖꯥ ꯑꯃ ꯁꯤꯖꯤꯟꯅꯔꯤ꯫ ꯑꯗꯨꯒ ꯁ꯭ꯀꯨꯜꯁꯤꯁꯨ ꯆꯧꯀꯤꯗꯥꯔ ꯂꯩꯇꯕꯅꯤꯅ ꯋꯥꯍꯤꯗꯨꯔ ꯀꯧꯕ ꯅꯨꯄꯥ ꯑꯃ ꯁ꯭ꯀꯨꯜ ꯐꯟꯗꯒꯤ ꯇꯣꯂꯣꯞ ꯄꯤꯔꯒ ꯑꯩ ꯊꯝꯃꯦ꯫ ꯆꯧꯀꯤꯗꯥꯔꯒꯤꯁꯨ ꯗꯔꯀꯥꯔꯅꯦꯕ ꯑꯣꯏꯔꯤꯁꯦ꯫ ꯆꯧꯀꯤꯗꯥꯔꯁꯨ ꯑꯋꯥꯠꯄ, ꯆꯧꯀꯤꯗꯥꯔꯁꯦ ꯂꯩꯇꯅ ꯄꯣꯠꯁꯨ ꯌꯥꯝ ꯇꯣꯏ ꯇꯣꯏꯅ ꯍꯨꯔꯥꯟꯕ꯫ ꯁꯤꯅ NCCꯒꯤꯅꯤ꯫ ꯃꯁꯥꯗꯤ 15 ꯑꯣ, ꯁꯤꯅ ꯑꯩꯈꯣꯏ ꯑꯣꯖꯥ ꯁꯥꯔ ꯚꯥꯏꯁ ꯄ꯭ꯔꯤꯟꯁꯤꯄꯥꯜꯒꯤ ꯀꯥꯅꯤ ꯁꯤꯅ꯫ ꯁꯥꯔ, ꯑꯩꯈꯣꯏ ꯂꯥꯛꯆꯔꯤꯁꯤ ꯂꯤꯂꯣꯡ ꯕꯨꯂꯦꯇꯤꯟ ꯇꯤꯝꯒꯤ ꯃꯥꯏꯀꯩꯗꯒꯤꯅꯤ, ꯁꯥꯔ꯫ ꯁꯤꯅ ꯁ꯭ꯀꯨꯜꯒꯤ ꯀꯥꯟꯇꯤꯟ, ꯑꯩꯈꯣꯏꯒꯤ ꯑꯣꯖꯥ ꯃꯌꯥꯝ ꯃꯆꯥ ꯃꯌꯥꯝ ꯑꯃ ꯍꯥꯞꯇ ꯀꯩꯗ꯫ ꯑꯩꯅ ꯉꯁꯥꯏ ꯊꯝꯖꯈꯤꯕ ꯋꯥꯐꯝꯗꯣ, ꯁ꯭ꯀꯨꯜꯁꯤ ꯄ꯭ꯔꯤ ꯅꯔꯁꯔꯤꯗꯒꯤ ꯍꯧꯅ ꯂꯩ, ꯁ꯭ꯀꯨꯜ ꯐꯒꯠꯍꯟꯁꯤ ꯃꯤꯁꯟꯗ ꯌꯥꯎꯕꯅꯤꯅ꯫ ꯑꯗꯣ ꯀ꯭ꯂꯥꯁ 5 ꯑꯩ ꯂꯣꯏꯅ ꯊꯥꯔꯒ ꯊꯝꯃꯤ꯫ ꯁꯤꯗ ꯔꯨꯝ ꯅꯝꯕꯔ 1 ꯂꯩꯔꯦ, ꯁꯤꯗ ꯄ꯭ꯔꯤ ꯅꯔꯁꯔꯤ ꯂꯩꯔꯦ꯫ ꯔꯨꯝ ꯑꯃꯗ ꯇꯣꯇꯦꯜ ꯁꯤꯠ ꯀꯦꯄꯥꯁꯤꯇꯤꯁꯤ ꯀꯌꯥꯃꯨꯛ ꯂꯩꯒꯦ? ꯑꯁꯤ ꯃꯥꯁꯤ ꯃꯌꯦꯛꯀꯤꯗꯤ ꯑꯣꯖꯥ ꯑꯃꯅ ꯁꯥꯇ꯭ꯔ 20 ꯂꯣꯏꯅꯧ ꯍꯥꯏꯕꯅꯦ, 20:1 ꯍꯥꯏꯕꯅꯦ꯫ ꯑꯗꯨꯕꯨ 20 ꯑꯕꯞꯇꯤ ꯂꯣꯏꯅ ꯂꯩꯔꯦ꯫ ꯍꯟꯗꯛꯇꯤ ꯁꯥꯇ꯭ꯔꯁꯨ ꯌꯥꯝ ꯍꯦꯟꯒꯠꯂꯦ꯫ ꯁꯤꯒꯤ ꯔꯨꯝ ꯅꯝꯕꯔ 2ꯁꯤꯗꯅ ꯅꯔꯁꯔꯤ ꯂꯩꯔꯦ꯫ ꯑꯗꯒꯤ ꯔꯨꯝ ꯅꯝꯕꯔ 3ꯗ ꯀ꯭ꯂꯥꯁ 1 ꯂꯩꯔꯦ꯫ ꯑꯩꯈꯣꯏꯒꯤ ꯁ꯭ꯀꯨꯜ ꯑꯁꯤꯒꯤ ꯒ꯭ꯔꯥꯎꯟꯗ ꯊꯨꯝꯃꯤꯕ ꯏꯁꯤꯡꯁꯦ, ꯗ꯭ꯔꯦꯅꯦꯖ ꯁꯤꯁꯇꯦꯝꯒꯤ ꯃꯑꯣꯡꯁꯤꯅ ꯀꯃꯥꯏꯅ ꯇꯧꯕꯅꯣ? ꯑꯗꯣ ꯁꯥꯔ, ꯈꯤꯇꯪ ꯊꯝꯕꯤꯌꯨ꯫ ꯏꯁꯤꯡ ꯂꯣꯏꯅ ꯏꯁꯤꯡ ꯊꯨꯝꯃ ꯂꯩꯔꯦꯕ꯫ ꯊꯨꯝꯃꯦ, ꯍꯥꯏꯗꯤ ꯊꯨꯝꯃꯦ꯫ ꯁ꯭ꯇꯨꯗꯦꯟꯠꯁꯤꯡ ꯂꯥꯛꯄ ꯃꯇꯝꯗ ꯁꯤ ꯄ꯭ꯔꯣꯕ꯭ꯂꯦꯝꯗꯤ ꯑꯣꯏꯔꯅꯦꯕ꯫ ꯍꯥꯏꯕ ꯏꯁꯤꯡ ꯊꯨꯝꯕꯁꯦ ꯁ꯭ꯀꯨꯜ ꯈꯛꯇꯒꯤ ꯅꯠꯇꯕ, ꯂꯩꯀꯥꯏ ꯑꯀꯣꯏꯕꯁꯤꯒꯤ ꯑꯣꯏꯅ ꯄꯨꯂꯞ ꯊꯨꯝꯃꯒ ꯂꯩꯕ꯫ ꯑꯗꯨ ꯁ꯭ꯀꯨꯜꯁꯦ ꯑꯩꯅ ꯑꯍꯥꯟꯕꯗ ꯊꯝꯖꯈ꯭ꯔꯦ, ꯑꯩꯅ ꯍꯦꯛ ꯂꯥꯛꯄꯗ ꯁ꯭ꯀꯨꯜꯁꯦ ꯏꯁꯤꯡ ꯉꯥꯛꯇ ꯉꯥꯏꯔꯝꯃꯤ꯫ ꯏꯁꯤꯡꯁꯦ ꯆꯤꯡꯊꯣꯛꯅꯕ ꯎꯄꯥꯏꯁꯤ ꯃꯣꯏ ꯊꯪꯅꯕ ꯌꯨꯝ ꯀꯩ ꯃꯌꯥꯝꯒꯤ ꯃꯣꯏ ꯑꯍꯜ ꯂꯃꯟ ꯈꯔ ꯂꯥꯛꯄꯤꯔꯝꯃꯒ ꯏꯁꯤꯡꯁꯦ ꯆꯤꯡꯊꯣꯛꯑꯒ ꯇꯨꯔꯦꯟꯗ ꯊꯥꯗꯁꯤ, ꯑꯩꯉꯣꯟꯗ ꯄꯥꯏꯞ ꯂꯩꯔꯣ, ꯄꯩꯁꯥ ꯄꯤꯔꯣꯅ ꯑꯩ ꯃꯇꯦꯡꯁꯤ ꯇꯧꯖꯔꯦ꯫ ꯑꯗꯨꯒ ꯃꯣꯏꯅ ꯏꯁꯤꯡꯁꯦ ꯆꯤꯡꯊꯣꯛꯑꯒ ꯅꯣꯡ ꯍꯦꯛ ꯇꯥꯕ ꯆꯤꯡꯊꯣꯛꯑꯒ ꯍꯦꯛ ꯀꯪꯍꯜꯂꯤ꯫ ꯑꯗꯨꯕꯨ ꯍꯟꯗꯛꯀꯤꯗꯤ ꯃꯈꯣꯏ ꯃꯌꯥꯝ ꯂꯥꯛꯑꯒ ꯍꯥꯏꯔꯤꯕ ꯂꯨꯄꯥ 5,000ꯗꯪ ꯃꯇꯦꯡ ꯇꯧꯕꯤꯔꯣ, ꯑꯩ ꯂꯨꯄꯥ 5,000ꯗꯣ ꯃꯇꯦꯡ ꯇꯧꯖꯈ꯭ꯔꯦ꯫ ꯃꯈꯣꯏꯅ ꯍꯥꯏꯕꯗ ꯍꯥꯏꯔꯤꯕ ꯐꯖꯅ ꯗ꯭ꯔꯦꯟ ꯑꯃ ꯁꯦꯝꯃꯒ ꯃꯁꯤ ꯇꯨꯔꯦꯟꯗ ꯁꯦꯝꯈ꯭ꯔꯦ ꯍꯥꯏ꯫ ꯃꯁꯤꯒꯤ ꯐꯤꯕꯝꯁꯤ ꯂꯩꯔꯒꯗꯤ ꯍꯥꯏꯕꯁꯤ ꯁ꯭ꯀꯨꯜꯁꯦ ꯏꯁꯤꯡ ꯊꯨꯝꯃꯔꯣꯏ꯫ ꯍꯥꯏꯔꯤꯕ ꯁ꯭ꯀꯨꯜꯁꯤ ꯍꯟꯗꯛꯀꯤꯗꯤ ꯍꯥꯏꯔꯤꯕ ꯑꯦꯀꯥꯗꯃꯤꯛ ꯁꯦꯁꯟꯁꯤ ꯍꯧꯕ ꯅꯪꯅꯕ ꯍꯥꯏꯔꯤꯕ ꯗ꯭ꯔꯦꯟ ꯑꯁꯤ ꯐꯖꯅ ꯁꯣꯝꯗ ꯄꯨꯊꯣꯛꯑꯒ ꯑꯁꯣꯝꯗ ꯆꯦꯟꯊꯅꯕ, ꯑꯁꯣꯝꯗ ꯐꯨꯟꯗ꯭ꯔꯕꯅꯤꯅ ꯗ꯭ꯔꯦꯟ ꯑꯁꯤ ꯃꯣꯏꯅ ꯏꯁꯤꯡ ꯆꯦꯟꯁꯤꯜꯂꯛꯑꯦ ꯍꯥꯏꯗꯨꯅ ꯑꯁꯣꯝꯗ ꯊꯤꯡꯖꯤꯜꯂ ꯊꯝꯕ ꯏꯁꯤꯡ ꯆꯦꯟꯊꯐꯝꯁꯦ, ꯑꯗꯨꯒ ꯄꯨꯟꯒꯤ ꯑꯣꯏꯅ ꯐꯥꯠꯈ꯭ꯔꯕꯅꯤꯅ ꯑꯁꯣꯝꯗ ꯄꯨꯟꯅ ꯍꯦꯛ ꯊꯥꯗꯈ꯭ꯔꯗꯤ ꯁ꯭ꯀꯨꯜꯁꯦ ꯗ꯭ꯔꯦꯟꯒꯤ ꯑꯋꯥꯕ, ꯏꯁꯤꯡꯒꯤ ꯊꯨꯝꯕꯁꯦ ꯑꯋꯥꯕꯁꯦ ꯍꯟꯗꯛꯇꯤ ꯑꯋꯥꯕꯗꯣ ꯂꯩꯔꯔꯣꯏ꯫ ꯀꯣꯛꯍꯜꯂꯒꯅꯤ ꯍꯥꯏꯕꯗꯨꯅꯦ ꯁꯥꯔꯅ ꯊꯝꯖꯔꯤꯁꯦ꯫ ꯍꯟꯗꯛꯀꯤ ꯂꯥꯛꯀꯗꯧꯔꯤꯕ ꯁꯦꯁꯟ 11ꯒꯤ ꯁ꯭ꯇꯨꯗꯦꯟꯠꯁꯤꯡꯅ ꯐꯝꯒꯗꯧꯔꯤꯕ ꯔꯨꯝ ꯑꯗꯨꯅ ꯀꯔꯣꯝ ꯁꯥꯏꯠꯇ ꯑꯣꯏꯗꯣꯏꯅꯣ, ꯁꯥꯔ? ꯍꯣꯏ, 11ꯗ ꯐꯝꯒꯗꯧꯕ ꯔꯨꯝ ꯑꯁꯤ ꯍꯥꯏꯔꯤꯕ ꯑꯣꯗꯤꯇꯣꯔꯤꯌꯝ ꯍꯣꯜ ꯑꯁꯤꯗꯅꯤ꯫ ꯍꯥꯏꯔꯤꯕ ꯃꯃꯥꯡꯒꯤ ꯇꯧꯔꯛꯄ ꯀ꯭ꯂꯥꯁꯁꯤꯡ ꯁꯥꯇ꯭ꯔꯁꯤꯡ ꯑꯁꯤ ꯄꯨꯟꯅ ꯄꯨꯟꯅ ꯃꯤꯡ ꯆꯟꯁꯤꯜꯂꯒ 200 ꯈꯪꯗꯦ, 300 ꯈꯪꯗꯦ, ꯌꯦꯟ ꯕꯣꯏꯂꯔ ꯂꯣꯏꯕꯗꯧꯅ ꯀꯥ ꯑꯃꯗ ꯄꯨꯟꯅ ꯄꯨꯟꯅ ꯇꯝꯕ, ꯑꯐꯕꯅ ꯀꯔꯥꯏꯅꯣ, ꯐꯠꯇꯕꯅ ꯀꯔꯥꯏꯅꯣ ꯈꯟꯗꯣꯛꯇꯅ, ꯑꯗꯨꯅ ꯑꯉꯥꯡꯁꯤ ꯄꯨꯟꯅ ꯄꯨꯟꯅ ꯍꯦꯛ ꯃꯥꯡꯃꯤꯟꯅꯕ ꯇꯧꯏ꯫ ꯍꯥꯏꯔꯤꯕ ꯑꯉꯥꯡꯁꯤꯡꯁꯤ ꯁ꯭ꯀꯨꯜꯁꯤ ꯔꯣꯇꯦꯁꯟꯗ ꯀꯥꯕꯒꯨꯝꯅ ꯍꯦꯛ ꯇꯧꯕ, ꯃꯁꯤ ꯍꯟꯗꯛꯇꯗꯤ ꯌꯥꯔꯣꯏ, ꯄꯨꯡꯊꯤꯡ ꯊꯤꯡꯉꯅꯤ꯫ ꯍꯟꯗꯛꯇꯗꯤ 75% ꯁꯨꯗꯕ ꯑꯉꯥꯡꯁꯤꯡꯁꯦ ꯄꯔꯤꯈꯥ ꯁꯨꯡꯊꯥ ꯊꯥꯍꯜꯂꯔꯣꯏ꯫ ꯐꯅꯌꯥꯝ ꯄꯦꯔꯦꯟꯁ ꯂꯥꯛꯑꯁꯨ, ꯀ꯭ꯂꯕ ꯂꯥꯛꯑꯕꯁꯨ, ꯁꯥꯇ꯭ꯔ ꯑꯣꯔꯒꯅꯥꯏꯖꯦꯁꯟ ꯃꯌꯥꯝ ꯂꯥꯛꯑꯕꯁꯨ, ꯀꯔꯤꯒꯨꯝꯕ ꯍꯤꯔꯝ ꯑꯃꯠꯇ ꯑꯩ ꯌꯥꯅꯕ ꯄꯨꯔꯛꯑꯔꯣꯏ꯫ ꯉꯁꯤ ꯍꯧꯖꯤꯛ ꯁꯤꯗ ꯃꯥꯡꯗ ꯆꯪꯐꯝ ꯑꯃ ꯂꯩꯔꯤꯕꯁꯤ ꯃꯁꯤ ꯂꯦꯞ ꯃꯌꯥꯝꯒꯤ ꯃꯊꯛꯇ ꯂꯩꯕꯅꯤ꯫ ꯑꯩꯅꯁꯨ ꯍꯥꯏꯖꯈ꯭ꯔꯦ, ꯁ꯭ꯀꯨꯜꯁꯦ ꯆꯧꯀꯤꯗꯥꯔ ꯂꯩꯇꯕꯅ ꯍꯥꯏꯔꯤꯕ ꯁ꯭ꯀꯨꯜ ꯐꯟꯗꯒꯤ ꯆꯧꯀꯤꯗꯥꯔ ꯑꯃ ꯅꯦꯛꯑꯒ ꯊꯝꯃꯤ꯫ ꯃꯥꯁꯤ ꯊꯕꯛ ꯄꯨꯝꯅꯃꯛꯁꯨ ꯇꯧꯏ꯫ ꯉꯁꯤꯁꯤ ꯀꯥꯎꯟꯁꯤꯜꯒꯤ form fill up, improvement form fill up, ꯃꯃꯥꯡꯗ ꯀꯝꯄꯥꯎꯟ ꯃꯤꯇꯤꯡ ꯍꯥꯏꯕꯗꯣ, ꯑꯗꯨ ꯏꯝꯄ꯭ꯔꯨꯚꯃꯦꯟ ꯐꯣꯔꯝ ꯐꯤꯜ ꯑꯞꯀꯤ ꯂꯥꯁ ꯗꯦꯠ ꯑꯣꯏꯕꯅ ꯃꯥꯁꯤ ꯐꯣꯔꯝ ꯐꯤꯜ ꯑꯞ ꯇꯧꯅꯕꯒꯤꯗꯃꯛꯇ ꯀꯥꯎꯟꯁꯤꯜꯗ ꯊꯥꯈ꯭ꯔꯦ꯫ ꯑꯗꯨꯅ ꯍꯥꯏꯔꯤꯕ 11ꯒꯤ ꯀ꯭ꯂꯥꯁ ꯇꯧꯒꯗꯕ ꯃꯐꯝꯁꯤ ꯉꯁꯤꯒꯤꯅ ꯌꯦꯡꯕꯁꯤ ꯑꯩ ꯌꯦꯡꯍꯟꯖꯕ ꯉꯝꯗ꯭ꯔꯦ꯫ ꯃꯊꯪ ꯈꯨꯗꯣꯡꯆꯥꯕ ꯑꯃꯗ ꯑꯩ ꯁꯣꯏꯗꯅ ꯌꯦꯡꯍꯟꯖꯔꯒꯦ꯫ ꯌꯥꯝ ꯅꯨꯡꯉꯥꯏꯖꯩ꯫ ꯂꯤꯂꯣꯡ ꯕꯨꯂꯦꯇꯤꯟ ꯃꯤꯠꯌꯦꯡ ꯇꯥꯕꯤꯔꯤꯕ ꯈꯨꯗꯤꯡꯃꯛꯄꯨ ꯉꯁꯤꯒꯤꯗꯤ ꯃꯇꯥꯡ ꯑꯁꯤꯗ ꯂꯣꯏꯁꯤꯟꯕꯒꯤ ꯇꯥꯟꯖꯥ ꯑꯗꯨ ꯂꯧꯖꯒꯦ꯫ ꯁꯥꯔꯕꯨ ꯑꯃꯨꯛ ꯍꯟꯅ ꯊꯥꯒꯠꯆꯔꯤ꯫ Thank you.